Hairang Lairang Channel na mayamgidamakta pujarakliba phungawari Aigi Guru Uro. Thaina mamangaini yamna inakairak khunba imung ama khungang amada leirami. Imung asida mama mapana luna tauzaba machanupa ani leirami. Machanupa ahal asina mahai masing ningthina tamli. Atombadi mahai tambada pukning changlamde. Magi haibabu thang ta sanabada hena pukning luplami. Masama osu yamna pharami. Sarit sarat yamna haiba angang ama oina haurakle. Mahak pakhang pharakle. Mahak mathanta kana kanadagi tamlibano khangdana thang ta chong chongduna sanarakpana makhal makha kayagi thang tagi thengkhauronga manaba mina ngamnadaba kaya amasu tautoklami. Mahaki thang ta sanabasi jagoi amagum miyamna numit khudingi mahakna sanaringaida yenglami. Mahakna chongba thang ta si angakpa amagi mawongni. Makhal ayamba loina sure. Thekna khoina thanghai haiduna chongba. Masa ngakthoknabagi mawong thanglon taron kaya khongpham masing suna thuna haiduna chongkiba. Leithak leikha thanghai ron nakpu thengkhauron chongduna hairamba angakpagi masakni. Miya pumnamakna hairenba mangonda laina pithorakpani hainarami. Mapari atonba thang ta yamna haibasigi mamingni hairenba hairibasi. Hairenbagi khungi khunjasingna hairenba thang ta haibasi khangnarakli. Miyamna magi thang tabu yengningbagi apamba phongdoklaklabada kummadugi makhoi khulgi lai haraubada mahakna miyamda magi thang tagi mawong utjarage lainingthau lairembi thaugal oinasu taubo oina hairaduna lai haraubagi mangani chanba numitki lai laibau chongba loirakpada utlami. Numit adugi numidangdu atopa khulgi misingsu hairenbagi haisingba tanaraduna tinbana laisang adugi mamang khilliba mandop adu mina chona pathokna laire. Harauriba lainingthau lairembi khurumjana tinlariba ahal laman khwai tarabu hairenbana khurumlaga pung yaibagi tan chana chana chonglakpa hairenbagi thangi leithak laikha thanghai angakpani. Thanghai marakta hairenba masak yengnariba pumnamakna ude hainarami. Thangi arangba mangal pring pring kaptuna kuphet kaphet tauduna mandop mayai adu punglang langlami. Hairenba thangi thanglong utpa loire mayam khanghaude khuba khunarakpa khunnadu pumnin nili. Mathang amuk tagi taron ulakle tagi taron angak angakpa utle aki akiba mawong mayamna hek yengbada sokkadaba manba kaya hairenbana utle. Ta wangla langkhatli khongsa karakta tajin tahali ta langkhatli phaina woi longna oi miya pumnamakna penaraduna furit khauda yauba sel khuding hairenbada thajillakpana hairenbana loire haina lainingthau lairembi khurumjarakpada hairenba sel mathakta tongduna leiramle. Nong hek ngalabada hairenbagi mayumda nupa ani laktuna magi thangi tagi kumai haisingba thauna laiba adu mayamna thagatpirami. Nupa amana hairei ibungo hairenba nangi haisingba thang tagi mawong aikhoi pendabamakti natte adubu nangi khurana amakhaktangdi nangiduda minasu yamna kina taunaba thang ta oza kharana mabukning changna pangthoknaba ta asi nongthakta langkhakhraga nangna leimaida longthokpa athuba matamda leiduna tajin nasa yaudringai phaba aduga amana tarakliba ta adugi tajin longliba nangi chubada karimata soktana tahanba asi haplabadi minasu swai launa pakhatlaga karimata
ꯁꯣꯛꯍꯜꯂꯝꯗ꯭ꯔꯕꯗꯤ ꯅꯨꯡꯉꯥꯏꯕꯒꯤ ꯄꯦꯟꯅꯕꯗꯨ ꯃꯗꯨ ꯌꯦꯡꯅꯤꯡꯏꯍꯦ ꯏꯕꯨꯡꯉꯣ ꯍꯥꯏꯔꯝꯃꯤ꯫ ꯍꯩꯔꯦꯟꯕꯅ ꯈꯨꯔꯥꯅ ꯇꯥꯛꯄꯤꯔꯤꯕꯗꯨ ꯑꯐꯕꯅꯤ, ꯑꯩꯁꯨ ꯃꯗꯨ ꯃꯊꯪꯗ ꯀꯔꯤꯒꯨꯝꯕꯗ ꯎꯠꯆꯕ ꯉꯝꯅꯅꯕ ꯍꯣꯠꯅꯖꯔꯛꯂꯒꯦ ꯍꯥꯏꯅ ꯅꯨꯄꯥ ꯑꯅꯤꯗꯨ ꯆꯠꯂꯝꯗꯥꯏꯗ ꯍꯥꯏꯔꯝꯃꯤ꯫ ꯍꯩꯔꯦꯟꯕ ꯆꯥꯛ ꯏꯁꯤꯡ ꯆꯥꯅꯤ ꯊꯛꯀꯅꯤ ꯈꯟꯗꯅ ꯈꯨꯔꯥ ꯍꯣꯏꯅ ꯇꯥꯛꯂꯝꯂꯤꯕꯁꯤꯕꯨ ꯇꯥꯔꯣꯟꯁꯤꯕꯨ ꯑꯩꯕꯨ ꯈꯪꯗꯦꯅꯦ, ꯀꯅꯥꯗ ꯑꯩꯕꯨ ꯇꯝꯂꯨꯁꯤꯒꯦꯅꯦ ꯈꯟꯅ ꯈꯟꯅ ꯊꯣꯡꯒꯥꯜ ꯋꯥꯡꯃ ꯂꯥꯟꯊꯣꯛꯇꯨꯅ ꯃꯥꯅ ꯍꯦꯛ ꯍꯦꯛ ꯇꯨꯃꯤꯟꯅ ꯇꯥꯟꯂꯛꯇ ꯊꯥꯡ ꯇꯥ ꯇꯝꯐꯝ ꯑꯣꯏꯔꯤꯕ ꯅꯣꯡꯄꯣꯛ ꯄꯥꯆꯥꯎ ꯑꯗꯨꯒꯤ ꯂꯝꯍꯥꯡ ꯃꯌꯥꯗ ꯍꯧꯕ ꯑꯆꯧꯕ ꯎꯖꯥꯎ ꯑꯗꯨꯒꯤ ꯃꯈꯣꯡꯗ ꯄꯣꯊꯥꯖꯔꯦ꯫ ꯍꯩꯔꯦꯟꯕꯅ ꯈꯟꯅ ꯈꯟꯅ ꯄꯣꯊꯥꯔꯤꯉꯩ ꯄꯥꯠ ꯑꯗꯨꯗ ꯎꯔꯣꯛꯁꯤꯡꯅ ꯍꯦꯛ ꯍꯦꯛ ꯇꯥꯗꯨꯅ ꯅꯨꯡꯇꯤꯒꯤ ꯁꯥꯟꯅꯕꯗꯨ ꯉꯁꯤꯁꯨ ꯎꯔꯛꯂꯤ꯫ ꯉꯁꯤꯗꯤ ꯎꯔꯣꯛꯁꯤꯡ ꯑꯗꯨꯒꯤ ꯃꯅꯨꯡꯗ ꯈꯔ ꯑꯃꯅ ꯉꯥ ꯐꯥꯗꯨꯅ ꯅꯣꯡꯊꯛꯇ ꯋꯥꯡꯅ ꯂꯪꯈꯠꯂꯒ ꯃꯌꯥꯅ ꯌꯥꯝꯅ ꯂꯥꯏꯅ ꯂꯣꯡꯊꯣꯛꯇꯨꯅ ꯑꯣꯛꯇꯨꯅ ꯆꯥꯔꯤ꯫ ꯇꯧꯔꯤꯕ ꯎꯔꯣꯛꯁꯤꯡꯒꯤ ꯃꯇꯧ ꯍꯩꯔꯦꯟꯕ ꯌꯥꯝꯅ ꯀꯨꯞꯅ ꯉꯁꯤꯁꯨ ꯌꯦꯡꯁꯤꯜꯂꯝꯃꯤ꯫ ꯑꯗꯨꯗꯒꯤ ꯃꯍꯥꯛ ꯃꯌꯨꯝꯗ ꯍꯜꯂꯛꯇꯨꯅ ꯇꯥ ꯅꯣꯡꯊꯛꯇ ꯂꯪꯈꯠꯄꯤ ꯑꯣꯛꯄꯤ, ꯂꯣꯡꯅ ꯈꯨꯠꯂꯩ ꯊꯨꯅ ꯇꯥꯖꯤꯟ ꯆꯨꯕꯥꯗ ꯇꯥꯍꯟꯕꯅꯆꯤꯡꯕꯁꯨ ꯅꯤꯡꯊꯤꯅ ꯇꯝꯂꯦ꯫ ꯇꯞꯅ ꯇꯞꯅ ꯅꯣꯡꯃꯒꯤ ꯍꯩꯔꯛꯇꯨꯅ ꯑꯀꯤꯕ ꯑꯃꯠꯇ ꯌꯥꯎꯗꯅ ꯏꯔꯥꯏ ꯂꯥꯏꯅ ꯇꯥꯔꯣꯟ ꯑꯗꯨ ꯄꯥꯡꯊꯣꯛꯂꯦ꯫ ꯑꯁꯨꯝꯅ ꯍꯩꯁꯤꯡꯕ ꯍꯦꯟꯒꯠꯅꯕ ꯍꯩꯔꯦꯟꯕ ꯈꯨꯟꯒꯤ ꯃꯐꯝ ꯈꯨꯗꯤꯡꯗ ꯃꯥꯕꯨ ꯀꯧꯗꯨꯅ ꯊꯥꯡ ꯇꯥ ꯎꯠꯍꯜꯂꯦ꯫ ꯍꯩꯔꯦꯟꯕ ꯃꯥꯒꯤ ꯊꯥꯡ ꯇꯥꯒꯤ ꯃꯉꯥꯜꯅ ꯁꯦꯜ ꯊꯨꯝꯁꯨ ꯐꯪꯖꯕ, ꯃꯤꯅꯁꯨ ꯏꯀꯥꯏ ꯈꯨꯝꯅꯕ ꯐꯪꯕ ꯍꯥꯏꯕꯗꯨ ꯑꯣꯏꯖꯔꯦ꯫ ꯃꯃꯥ ꯃꯄꯥꯅꯁꯨ ꯃꯆꯥ ꯑꯇꯣꯟꯕꯒꯤꯗꯃꯛ ꯆꯥꯎꯊꯣꯛꯆꯔꯝꯃꯤ꯫ ꯅꯣꯡꯃꯒꯤ ꯅꯨꯃꯤꯠ ꯑꯃꯗ ꯃꯥꯒꯤ ꯊꯥꯡ ꯇꯥ ꯌꯦꯡꯕꯗ ꯄꯦꯜꯂꯗꯨꯅ ꯑꯍꯜ ꯑꯃꯅ ꯍꯩꯔꯦꯟꯕꯗ ꯍꯥꯏꯔꯝꯃꯤ, ꯏꯕꯨꯡꯉꯣ ꯍꯩꯔꯦꯟꯕ, ꯅꯪꯒꯤ ꯊꯥꯡ ꯇꯥꯁꯤ ꯌꯦꯡꯕꯗ ꯑꯣꯟꯊꯣꯛꯅ ꯄꯦꯟꯖꯈ꯭ꯔꯦ, ꯃꯈꯜꯁꯨ ꯑꯋꯥꯠꯄ ꯂꯩꯇ꯭ꯔꯦ꯫ ꯀꯅꯥꯒꯨꯝꯕ ꯊꯥꯡ ꯇꯥꯒꯤ ꯑꯣꯖꯥ ꯑꯃꯠꯇꯅ ꯅꯪꯒꯤꯒꯨꯝ ꯇꯧꯕ ꯍꯩꯕ ꯎꯗ꯭ꯔꯤꯅꯦ꯫ ꯏꯕꯨꯡꯉꯣꯒꯤ ꯑꯣꯖꯥ ꯒꯨꯔꯨꯁꯤꯕꯨ ꯀꯅꯥꯅꯣ ꯍꯪꯂꯝꯃꯤ꯫ ꯍꯩꯔꯦꯟꯕꯅ ꯈꯨꯔꯥ, ꯑꯩꯒꯤ ꯒꯨꯔꯨ ꯂꯩꯇꯦ, ꯑꯩꯅ ꯍꯣꯠꯅꯖꯃꯟꯅ ꯍꯩꯖꯔꯛꯄꯅꯤ꯫ ꯍꯩꯔꯦꯟꯕꯒꯤ ꯋꯥꯍꯩ ꯇꯥꯕꯗ ꯑꯍꯜ ꯑꯗු ꯃꯃꯥꯏ ꯂꯨꯞꯊꯗꯨꯅ ꯃꯇꯣꯝꯇ ꯈꯜꯂꯝꯃꯤ꯫ ꯑꯣꯖꯥ ꯒꯨꯔꯨ ꯂꯩꯇꯕ, ꯒꯨꯔꯨ ꯈꯟꯗꯕ ꯃꯍꯩ ꯃꯁꯤꯡ ꯀꯔꯝꯕ ꯂꯩꯕꯥꯛꯇ ꯂꯩꯕꯒꯦꯅꯦ? ꯒꯨꯔꯨꯕꯨ ꯃꯤꯔꯥꯏꯕꯗꯤ ꯅꯪꯒꯤ ꯃꯍꯩ ꯃꯁꯤꯡ ꯃꯥꯡꯈꯤꯒꯅꯤ꯫ ꯃꯈꯥ ꯇꯥꯔꯛꯏ, ꯐꯔꯦ ꯐꯔꯦ ꯏꯕꯨꯡꯉꯣ, ꯒꯨꯔꯨ ꯑꯃꯗꯤ ꯂꯩꯒꯗꯕꯅꯤ, ꯃꯐꯝ ꯈꯨꯗꯤꯡ ꯅꯃꯥꯏ ꯄꯥꯛꯄ ꯑꯣꯏꯔꯁꯅꯨ ꯏꯆꯥ ꯏꯕꯨꯡꯉꯣ ꯍꯥꯏꯔꯝꯂꯒ ꯑꯍꯜ ꯑꯗꯨ ꯆꯠꯈ꯭ꯔꯦ꯫ ꯍꯩꯔꯦꯟꯕ ꯉꯁꯤꯗꯤ ꯃꯁꯥꯅ ꯍꯣꯠꯅꯖꯗꯨꯅ ꯍꯩꯔꯛꯄꯅꯤ ꯈꯟꯖꯕ ꯊꯥꯡ ꯇꯥꯒꯤ ꯃꯇꯦꯡꯅ ꯃꯤꯅ ꯏꯀꯥꯏ ꯈꯨꯝꯅꯕ, ꯃꯁꯛ ꯈꯪꯕ ꯍꯥꯏꯕꯗꯨ ꯑꯣꯏꯔꯗꯨꯅ ꯅꯥꯄꯜ ꯀꯥꯔꯛꯂꯦ꯫ ꯃꯤꯌꯥꯝ ꯃꯃꯥꯡꯗ ꯆꯥꯎꯊꯣꯛꯆꯔꯦ꯫ ꯅꯣꯡꯃꯒꯤ ꯅꯨꯃꯤꯠ ꯑꯃꯗ ꯈꯨꯜ ꯑꯅꯤ ꯑꯍꯨꯝ ꯄꯨꯟꯁꯤꯟꯗꯨꯅ ꯀꯨꯝꯃꯩ ꯑꯃ ꯄꯥꯡꯊꯣꯛꯂꯝꯃꯤ꯫ ꯀꯨꯝꯃꯩ ꯑꯗꯨꯗ ꯍꯩꯔꯦꯟꯕꯒꯤ ꯊꯥꯡ ꯇꯥ ꯌꯦꯡꯁꯤ ꯈꯟꯅꯔꯗꯨꯅ ꯍꯩꯔꯦꯟꯕꯗ ꯕꯥꯔꯇꯣꯟ ꯂꯥꯛꯂꯕꯗ ꯍꯩꯔꯦꯟꯕ ꯊꯥꯡ ꯇꯥ ꯎꯠꯅꯕ ꯊꯧꯔꯥꯡꯂꯤ꯫ ꯍꯩꯔꯦꯟꯕ ꯈꯨꯔꯨꯝꯕ ꯌꯥꯕ ꯈꯨꯔꯨꯝꯂꯒ ꯌꯦꯡꯂꯤꯕ ꯌꯥꯝꯈ꯭ꯔꯕ ꯃꯤꯌꯥꯝ ꯑꯗꯨ ꯈꯨꯔꯨꯝꯂꯦ꯫ ꯉꯁꯤꯗꯤ ꯍꯩꯔꯦꯟꯕ ꯃꯥꯒꯤ ꯒꯨꯔꯨꯕꯨ ꯅꯤꯡꯁꯤꯡꯗꯨꯅ ꯈꯨꯔꯨꯝꯕ, ꯇꯣꯏꯅ ꯒꯨꯔꯨ ꯂꯩꯇꯦ, ꯏꯁꯥꯅ ꯍꯣꯠꯅꯖꯕꯅꯤ ꯍꯥꯏꯕ ꯆꯤꯟꯗꯨꯡ ꯏꯟꯈꯤꯗꯨꯅ ꯀꯥꯎꯍꯧꯔꯦ꯫ ꯍꯩꯔꯦꯟꯕ ꯊꯥꯡ ꯇꯥꯒꯤ ꯍꯩꯁꯤꯡꯕ ꯍꯥꯟꯅꯒꯤ ꯃꯊꯛꯇ ꯑꯅꯧ ꯑꯅꯧꯕ ꯊꯥꯡꯂꯣꯟ ꯇꯥꯔꯣꯟ ꯀꯌꯥ ꯍꯥꯞꯆꯤꯟꯗꯨꯅ ꯎꯠꯂꯛꯄꯗ ꯃꯤꯌꯥꯝ ꯄꯨꯝꯅꯃꯛ ꯑꯃꯒ ꯑꯃꯒ ꯂꯦꯞꯅꯔꯤꯕꯗꯨ ꯀꯥꯎꯕ ꯃꯈꯩ ꯈꯨꯕꯥꯛ ꯈꯨꯅꯔꯤ꯫ ꯍꯩꯔꯦꯟꯕꯒꯤ ꯑꯔꯣꯏꯕ ꯃꯇꯥꯡ ꯍꯥꯏꯕꯗꯨ ꯊꯣꯛꯂꯕꯣꯔꯦ꯫ ꯍꯩꯔꯦꯟꯕ ꯇꯥꯒꯤ ꯇꯥꯔꯣꯟꯗ ꯅꯣꯡꯊꯛꯇ ꯂꯪꯈꯠꯈ꯭ꯔꯒ ꯂꯣꯡꯅ ꯐꯥꯕ, ꯂꯣꯡꯅ ꯍꯤꯞꯇꯨꯅ ꯆꯨꯕꯥꯗ ꯇꯥꯍꯟꯕ ꯇꯥꯗꯨ ꯋꯥꯡꯅ ꯅꯣꯡꯊꯛꯇ ꯂꯪꯈꯠꯈ꯭ꯔꯦ꯫ ꯍꯩꯔꯦꯟꯕ ꯈꯨꯠꯂꯩ ꯊꯨꯅ ꯂꯣꯡꯊꯣꯛꯂꯕꯗ ꯍꯩꯔꯦꯟꯕꯒꯤ ꯋꯥꯈꯜꯗ ꯀꯔꯤꯒꯨꯝꯕ ꯑꯃ ꯆꯃꯝꯅꯈ꯭ꯔꯕꯣꯔꯦ꯫ ꯇꯥ ꯑꯗꯨ ꯂꯣꯡꯅ ꯐꯥꯁꯤ ꯐꯥꯍꯧꯗ, ꯂꯩꯃꯥꯏꯊꯛꯇ ꯂꯣꯡꯅ ꯇꯥꯔꯒ ꯆꯨꯕꯥ ꯃꯌꯥꯗ ꯇꯥꯍꯟꯁꯤ ꯇꯥꯍꯜꯍꯧꯗ, ꯇꯥꯖꯤꯟꯅꯗꯨꯅ ꯍꯩꯔꯦꯟꯕꯒꯤ ꯊꯖꯤꯟ ꯃꯄꯥ ꯆꯞ ꯆꯥꯅ ꯇꯥꯁꯤꯟꯗꯨꯅ ꯂꯩꯃꯥꯏꯗ ꯍꯩꯔꯦꯟꯕ ꯂꯣꯡꯅ ꯇꯥꯔꯤ꯫ ꯃꯤꯌꯥꯝ ꯄꯨꯝꯅꯃꯛꯅ ꯀꯔꯤ ꯇꯧꯔꯕꯖꯥꯠꯅꯣ ꯆꯤꯡꯅꯕ ꯑꯃꯒ ꯂꯣꯏꯅꯅ ꯆꯪꯁꯤꯟꯗꯨꯅ ꯌꯦꯡꯂꯨꯕꯗꯗꯤ ꯇꯥꯖꯤꯟꯅ ꯍꯩꯔꯦꯟꯕꯒꯤ ꯊꯥꯔꯕ ꯃꯊꯕꯥꯛ ꯐꯥꯎꯗꯨꯅ ꯂꯩꯃꯥꯏꯗ ꯌꯨꯡꯂꯝꯂꯦ꯫ ꯃꯇꯝꯗꯨꯗ ꯃꯤ ꯈꯔ ꯑꯃꯅ ꯅꯨꯡꯉꯥꯏꯇꯅ ꯇꯥ ꯑꯗꯨ ꯁꯠꯀꯦ ꯍꯥꯏꯅ ꯇꯧꯔꯝꯃꯤ꯫
ꯍꯩꯔꯦꯟꯕꯅ ꯈꯨꯠ ꯑꯅꯤꯅ ꯇꯥ ꯑꯗꯨ ꯆꯦꯠꯅ ꯄꯥꯏꯔꯗꯨꯅ ꯁꯠꯄꯤꯒꯅꯨ ꯑꯩ ꯁꯤꯔꯒꯅꯤ, ꯑꯩ ꯀꯔꯤꯒꯨꯝꯕ ꯈꯔ ꯃꯤꯌꯥꯝꯗ ꯇꯝꯖꯒꯦ ꯍꯥꯏꯖꯒꯦ ꯍꯥꯏꯅ ꯇꯥ ꯁꯠꯇ꯭ꯔꯦ꯫ ꯍꯩꯔꯦꯟꯕ ꯑꯍꯜ ꯑꯃ ꯃꯥꯒꯤ ꯃꯅꯥꯛꯇ ꯁꯦꯕꯥ ꯇꯧꯔꯤꯕꯗꯨꯕꯨ ꯆꯤꯡꯅ ꯌꯦꯡꯂꯒ "ꯈꯨꯔꯥ, ꯈꯨꯔꯥꯒꯤ ꯃꯐꯝꯗ ꯑꯩꯅ ꯑꯩꯒꯤ ꯒꯨꯔꯨ ꯀꯅꯥꯅꯣ ꯇꯥꯛꯈꯤꯗꯕ, ꯑꯩꯒꯤ ꯒꯨꯔꯨ ꯂꯩꯇꯦ ꯍꯥꯏꯈꯤꯕꯅ ꯉꯁꯤ ꯑꯩꯒꯤ ꯂꯥꯏꯕꯛ ꯊꯤꯕ ꯊꯧꯗꯣꯛ ꯑꯁꯤ ꯑꯣꯏꯔꯤꯕꯅꯤ꯫ ꯑꯩꯅ ꯐꯪꯂꯤꯕꯁꯤ ꯑꯩꯅ ꯑꯣꯏꯗꯕ ꯉꯥꯡꯂꯨꯕꯗꯨꯒꯤ ꯃꯍꯩꯅꯤ꯫ ꯑꯩꯒꯤ ꯒꯨꯔꯨ ꯈꯨꯔꯥ ꯏꯕꯨꯡꯉꯣ ꯂꯩꯌꯦ, ꯑꯩꯒꯤ ꯒꯨꯔꯨꯗꯤ ꯎꯔꯣꯛꯅꯤ"꯫ ꯍꯩꯔꯦꯟꯕ ꯋꯥꯍꯩ ꯁꯦꯡꯅ ꯁꯦꯡꯅ ꯍꯥꯏꯔꯝꯕꯗꯒꯤ ꯇꯞꯊꯔꯛꯇꯨꯅ ꯃꯇꯠ ꯃꯇꯠ ꯉꯥꯡꯂꯛꯂꯦ꯫ ꯇꯧꯔꯤꯕ ꯃꯇꯧ ꯑꯗꯨꯗ ꯑꯍꯜ ꯑꯗꯨꯅꯦ ꯃꯤꯌꯥꯝ ꯄꯨꯝꯅꯃꯛꯁꯨ ꯄꯦꯟꯅꯗꯅ ꯀꯞꯂꯛꯂꯦ꯫ ꯉꯁꯤꯗꯤ ꯍꯩꯔꯦꯟꯕꯒꯤ ꯑꯔꯣꯏꯕ ꯏꯈꯦꯡꯂꯛꯇ ꯃꯤꯌꯥꯝꯒꯤ ꯄꯤꯔꯥꯡ ꯑꯔꯣꯏꯕ ꯄꯤꯔꯕꯗ ꯍꯩꯔꯦꯟꯕꯒꯤ ꯊꯋꯥꯏ ꯃꯤꯌꯥꯝ ꯄꯨꯝꯅꯃꯛꯁꯨ ꯑꯔꯣꯏꯕ ꯕꯤꯗꯥꯏ ꯀꯥꯏꯅꯕꯒꯤ ꯈꯨꯠꯂꯥꯏ ꯍꯥꯏꯔꯝꯂꯒ ꯆꯠꯈ꯭ꯔꯦ꯫ ꯃꯤꯌꯥꯝꯅ ꯍꯩꯔꯦꯟꯕꯒꯤꯗꯃꯛ ꯅꯨꯡꯁꯤꯅ ꯅꯤꯡꯁꯤꯡ ꯈꯨꯕꯝ ꯑꯃ ꯁꯥꯗꯨꯅ ꯊꯝꯕꯤꯈꯤ꯫ ꯑꯁꯨꯝꯅ ꯑꯣꯏꯗꯕ ꯉꯥꯡꯂꯨꯕ ꯍꯩꯔꯦꯟꯕ, ꯒꯨꯔꯨꯕꯨ ꯀꯥꯎꯔꯨꯕ ꯍꯩꯔꯦꯟꯕ ꯑꯁꯤꯕꯒꯤ ꯈꯌꯥꯠꯇ ꯇꯥꯈꯤ꯫ ꯍꯩꯔꯥꯡ ꯂꯩꯔꯥꯡ ꯆꯦꯅꯦꯜꯅ ꯄꯨꯖꯔꯛꯂꯤꯕ ꯐꯨꯡꯒꯥꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯍꯌꯦꯡ ꯅꯨꯡꯉꯥꯏ ꯅꯨꯡꯉꯥꯏꯔꯕ ꯐꯨꯡꯒꯥ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫